ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯏꯟꯇꯔꯅꯦꯁꯅꯦꯜ ꯑꯦꯌꯥꯔꯄꯣꯔꯠ ꯑꯣꯟꯈ꯭ꯔꯕ ꯏꯝꯐꯥꯜꯒꯤ ꯇꯨꯂꯤꯍꯜ ꯑꯦꯌꯥꯔꯄꯣꯔꯠ ꯑꯁꯤꯗ ꯏꯟꯇꯔꯅꯦꯁꯅꯦꯜ ꯑꯦꯌꯥꯔꯄꯣꯔꯠ ꯑꯃꯒꯤ ꯂꯩꯐꯝ ꯊꯣꯛꯄ ꯃꯆꯥꯛ ꯃꯊꯨꯝ ꯁꯨꯅ ꯂꯩꯇ꯭ꯔꯤ꯫ ꯄꯥꯎ ꯁꯟꯗꯣꯛꯅ ꯄꯤꯖꯔꯤ꯫ ꯁꯉꯥꯏ ꯐꯦꯁꯇꯤꯚꯦꯜꯗ ꯃ꯭ꯌꯥꯟꯃꯥꯔꯒꯤ ꯗꯦꯂꯤꯒꯦꯠꯁꯤꯡ ꯊꯤꯜꯂꯛꯄ ꯑꯃꯁꯨꯡ ꯂꯧꯕ ꯂꯥꯛꯈꯤꯕ ꯅꯠꯇꯅ ꯑꯇꯣꯞꯄ ꯏꯟꯇꯔꯅꯦꯁꯅꯦꯜ ꯐ꯭ꯂꯥꯏꯠ ꯑꯃꯠꯇ ꯍꯧꯖꯤꯛ ꯐꯥꯎꯕ ꯏꯝꯐꯥꯜ ꯑꯦꯌꯥꯔꯄꯣꯔꯠꯇ ꯇꯥꯔꯛꯄ ꯂꯩꯈꯤꯗ꯭ꯔꯤ ꯍꯥꯏꯅ ꯊꯪꯒꯥꯜ ꯕꯖꯥꯔꯗ ꯂꯩꯕ KV ꯏꯟꯇꯔꯄ꯭ꯔꯥꯏꯖꯦꯁꯀꯤ ꯀꯨꯟꯖ ꯕꯤꯍꯥꯔꯤꯅ ISTV ꯅ꯭ꯌꯨꯁꯇ ꯐꯣꯡꯗꯣꯔꯛꯂꯤ꯫ ꯃꯍꯥꯛꯅ ꯀꯟꯅ ꯍꯣꯠꯅꯖꯕꯒꯤ ꯃꯍꯩꯅ ꯏꯝꯐꯥꯜ ꯏꯟꯇꯔꯅꯦꯁꯅꯦꯜ ꯑꯦꯌꯥꯔꯄꯣꯔꯠꯇ ꯃꯇꯝ ꯑꯃꯗ ꯍꯦꯛꯇ ꯏꯟꯇꯔꯅꯦꯁꯅꯦꯜ ꯆꯥꯔꯇꯔ ꯐ꯭ꯂꯥꯏꯠ ꯄꯥꯏꯔꯛꯄ ꯌꯥꯕꯒꯤ ꯑꯌꯥꯕ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯁꯅ ꯑꯌꯥꯕ ꯄꯤꯔꯛꯈ꯭ꯔꯦ꯫ ꯏꯟꯇꯔꯅꯦꯁꯅꯦꯜ ꯑꯦꯌꯥꯔꯄꯣꯔꯠ ꯑꯃ ꯑꯣꯏꯕꯒꯤ ꯆꯞ ꯆꯥꯕ ꯃꯆꯥꯛ ꯃꯊꯨꯝꯗꯤ ꯏꯝꯐꯥꯜ ꯑꯦꯌꯥꯔꯄꯣꯔꯠꯇ ꯁꯨꯅ ꯂꯩꯇ꯭ꯔꯤ꯫ ꯅꯣꯡꯃꯇꯗ ꯏꯟꯇꯔꯅꯦꯁꯅꯦꯜ ꯑꯦꯌꯥꯔꯄꯣꯔꯠ ꯑꯣꯟꯃꯤꯟꯅꯈꯤꯕ ꯚꯨꯕꯅꯦꯁꯣꯔꯒꯤ ꯁ꯭ꯇꯦꯠ ꯄꯣꯂꯤꯁꯤꯒꯤ ꯃꯇꯨꯡ ꯏꯟꯅ ꯐꯪꯐꯝ ꯊꯣꯛꯄ ꯈꯨꯗꯣꯡꯆꯥꯕ ꯄꯨꯝꯅꯃꯛ ꯐꯪꯈ꯭ꯔꯦ꯫ ꯃꯍꯥꯛꯅ ꯃꯈꯥ ꯇꯥꯗꯨꯅ ꯅꯣꯔꯠ ꯏꯁ꯭ꯠꯀꯤ ꯏꯟꯇꯔꯅꯦꯁꯅꯦꯜ ꯐ꯭ꯂꯥꯏꯠꯅ ꯌꯥꯝꯅ ꯁꯣꯠꯊꯅ ꯂꯩꯔꯤꯕ ꯑꯃꯗꯤ ꯃꯅꯤꯄꯨꯔꯒꯤ ꯇꯨꯔꯤꯖꯝꯕꯨ ꯍꯦꯟꯅ ꯆꯥꯎꯈꯠꯍꯟꯅꯕꯒꯤ ꯄꯥꯟꯗꯝꯗ KV ꯏꯟꯇꯔꯄ꯭ꯔꯥꯏꯖꯦꯁꯅ ꯅꯣꯔꯠ ꯏꯁ꯭ꯠ ꯈꯛꯇꯒꯤ ꯑꯣꯏꯕ ꯊꯧꯔꯥꯡ ꯑꯃ ꯁꯦꯝꯕꯤꯅꯕ ꯁꯤꯚꯤꯜ ꯑꯦꯚꯤꯌꯦꯁꯟ ꯁꯦꯀ꯭ꯔꯦꯇꯔꯤꯗ ꯍꯥꯏꯖꯕꯒꯤ ꯃꯇꯨꯡ ꯏꯟꯅ ꯃꯍꯥꯛꯅ ꯋꯥꯐꯝ ꯑꯁꯤ ꯂꯨꯝꯅ ꯂꯧꯗꯨꯅ ꯅꯣꯔꯠ ꯏꯁ꯭ꯠꯀꯤ ꯄꯣꯂꯤꯁꯤ ꯑꯃ ꯁꯦꯝꯅꯅꯕ DGCAꯗ ꯁꯤꯚꯤꯜ ꯑꯦꯚꯤꯌꯦꯁꯟ ꯁꯦꯀ꯭ꯔꯦꯇꯔꯤꯅ ꯑꯣꯔꯗꯔ ꯇꯧꯈ꯭ꯔꯦ ꯍꯥꯏꯈꯤ꯫ ꯅꯕꯦꯝꯕꯔ ꯇꯥꯡ 30ꯗ ꯊꯥꯏꯂꯦꯟꯗꯒꯤ ꯄꯥꯏꯔꯛꯄ ꯄꯥꯏꯂꯣꯠ ꯑꯅꯤ ꯑꯃꯗꯤ ꯄꯦꯁꯦꯟꯖꯔ ꯑꯅꯤ ꯌꯥꯎꯕ ꯆꯥꯔꯇꯔ ꯐ꯭ꯂꯥꯏꯠ ꯃꯆꯥ ꯑꯃ ꯏꯝꯐꯥꯜ ꯑꯦꯌꯥꯔꯄꯣꯔꯠꯇ ꯇꯥꯔꯛꯈꯤ꯫ ꯏꯟꯇꯔꯅꯦꯁꯅꯦꯜ ꯑꯦꯌꯥꯔꯄꯣꯔꯠ ꯑꯣꯏꯕꯒꯤ ꯆꯞ ꯆꯥꯕ ꯃꯆꯥꯛ ꯃꯊꯨꯝ ꯂꯩꯇꯕꯅ ꯑꯍꯤꯡ ꯑꯃ ꯑꯦꯌꯥꯔꯄꯣꯔꯠꯇ ꯂꯩꯔꯝꯈꯤ꯫ ꯏꯟꯇꯔꯅꯦꯁꯅꯦꯜ ꯑꯦꯌꯥꯔꯄꯣꯔꯠ ꯑꯃꯒꯤ ꯆꯞ ꯆꯥꯕ ꯂꯩꯐꯝ ꯊꯣꯛꯄ ꯂꯩꯇꯕꯅ ꯃꯈꯣꯏꯅ ꯃꯇꯨꯡꯗ ꯑꯃꯨꯛ ꯍꯟꯅ ꯂꯥꯛꯅꯤꯡꯒꯅꯤ ꯍꯥꯏꯕ ꯊꯥꯖꯗꯦ ꯍꯥꯏꯅ ꯐꯣꯡꯗꯣꯔꯛꯂꯤ꯫ ꯍꯧꯖꯤꯛ ꯏꯟꯇꯔꯅꯦꯁꯅꯦꯜ ꯑꯦꯌꯥꯔꯄꯣꯔꯠ ꯑꯣꯜꯂꯕꯅꯤꯅ ꯏꯃꯥꯔꯖꯦꯟꯁꯤꯒꯤ ꯑꯣꯏꯅ ꯈꯨꯗꯛꯇ ꯂꯦꯟꯗꯤꯡ ꯇꯧꯔꯛꯂꯣꯏ ꯍꯥꯏꯅꯤꯡꯉꯥꯏ ꯂꯩꯇꯦ꯫ ꯃꯅꯤꯄꯨꯔ ꯁꯔꯀꯥꯔꯅ ꯑꯇꯩ ꯇꯣꯉꯥꯟ ꯇꯣꯉꯥꯟꯕ ꯁꯤꯟꯐꯝ ꯀꯌꯥꯗ ꯏꯟꯁꯦꯟꯇꯤꯚ ꯄꯤꯗꯨꯅ ꯄꯨꯛꯅꯤꯡ ꯊꯧꯒꯠꯄꯒꯨꯝ ꯍꯤꯔꯝ ꯑꯁꯤꯗꯁꯨ ꯁꯦꯟ ꯆꯣꯡꯖꯔꯤꯕ ꯑꯦꯟꯇꯔꯄ꯭ꯔꯥꯏꯖꯦꯁꯁꯤꯡꯗ ꯑꯈꯟꯅꯕ ꯃꯤꯠꯌꯦꯡ ꯆꯪꯍꯟꯅꯤꯡꯏ ꯍꯥꯏꯅ ꯐꯣꯡꯗꯣꯔꯛꯂꯤ꯫ ꯁꯤ ꯁꯦꯀꯦꯟ ꯍꯥꯏꯇꯥꯔꯦꯀꯣ, ꯁꯦꯀꯦꯟ ꯔꯥꯎꯟ ꯑꯣꯏꯅ ꯃꯁꯤ ꯄꯥꯏꯕ ꯍꯧꯖꯕꯅꯤ꯫ ꯑꯗꯨ ꯃꯤꯅꯤꯁꯇ꯭ꯔꯤ ꯑꯣꯐ ꯑꯦꯛꯁꯇꯔꯅꯦꯜ ꯑꯦꯐꯤꯌꯔꯅꯗꯤ ꯑꯦꯅꯤ ꯇꯥꯏꯝ ꯃꯣꯏꯅꯗꯤ ꯑꯦꯄ꯭ꯔꯨꯞ ꯇꯧꯔꯦ꯫ ꯑꯦꯅꯤ ꯄꯥꯏꯅꯤꯡꯕ ꯃꯇꯝꯗ ꯁꯤ ꯆꯥꯔꯇꯔꯁꯦ ꯕꯣꯠ ꯑꯗꯨꯒ ꯄꯦꯁꯦꯟꯖꯔꯒꯤ ꯃꯁꯤ ꯑꯩꯉꯣꯟꯗ ꯄꯥꯏꯕ ꯌꯥꯔꯦ ꯍꯥꯏꯕꯒꯤ ꯀꯩꯅꯣ ꯑꯦꯄ꯭ꯔꯨꯚꯦꯜ ꯑꯃꯈꯛꯇꯪꯗꯤ ꯑꯩꯉꯣꯟꯗ ꯄꯤꯔꯦ꯫ ꯑꯗꯨꯒ ꯁꯤꯚꯤꯜ ꯑꯦꯚꯤꯌꯦꯁꯟꯅꯁꯨ ꯃꯣꯏꯅꯁꯨ ꯏꯟꯀꯔꯦꯖ ꯑꯗꯨꯝ ꯇꯧꯔꯦ ꯍꯧꯖꯤꯛꯇꯤ꯫ ꯖꯁ ꯑꯩꯈꯣꯏꯅ ꯌꯥꯝ ꯋꯥꯅ ꯍꯣꯠꯅꯔꯒ ꯃꯁꯤ ꯑꯩꯒꯤ ꯏꯟꯗꯤꯕꯤꯖꯨꯋꯦꯜ ꯏꯟꯇꯔꯦꯁ ꯅꯠꯇꯦ, ꯑꯩꯒꯤ ꯄ꯭ꯔꯣꯐꯤꯠ ꯏꯟꯇꯔꯦꯁ ꯅꯠꯇꯦ꯫ ꯃꯁꯤ ꯑꯩꯈꯣꯏꯒꯤ ꯀꯟꯇ꯭ꯔꯤ ꯇꯨ ꯑꯩꯈꯣꯏꯒꯤ ꯀꯟꯇ꯭ꯔꯤꯒꯤ ꯀꯅꯦꯛꯇꯤꯚꯤꯇꯤꯁꯤꯒꯤꯀꯣ ꯑꯩꯈꯣꯏꯅ ꯃꯁꯤꯒꯤ ꯗꯤꯕꯂꯞ ꯇꯧꯅꯕꯅꯤ꯫ ꯑꯗꯨꯒ ꯑꯦꯁ ꯋꯦꯜ ꯑꯦꯁ ꯑꯩꯈꯣꯏꯒꯤ ꯃꯅꯤꯄꯨꯔꯗ ꯇꯨꯔꯤꯖꯝꯁꯤ ꯆꯥꯎꯈꯠꯅꯕꯒꯤꯗꯃꯛꯇꯅꯤ ꯍꯥꯏꯕ ꯑꯗꯨꯒꯨꯝꯕ ꯃꯌꯥꯝ ꯑꯃꯀꯣ ꯃꯣꯏꯗ ꯑꯩꯈꯣꯏꯅ ꯔꯤꯀ꯭ꯋꯦꯁ ꯇꯧꯔꯕ ꯃꯇꯨꯡꯗ ꯃꯁꯤ ꯑꯁꯦꯡꯕꯗꯤ ꯌꯥꯔꯛꯄꯅꯤ꯫ ꯂꯝꯗꯝ ꯑꯁꯤꯒꯤ ꯏꯇꯤꯍꯥꯁꯀ ꯁꯥꯒꯣꯟꯅꯗꯨꯅ ꯂꯥꯛꯂꯕ ꯄꯦꯅꯥꯒꯤ ꯃꯁꯛ ꯃꯑꯣꯡ ꯃꯥꯡꯊꯕ ꯍꯧꯔꯛꯂꯦ꯫ ꯄꯦꯅꯥꯕꯨ ꯌꯣꯛꯈꯠꯄ ꯄꯥꯝꯕ ꯃꯤꯑꯣꯏ ꯀꯌꯥꯅ ꯃꯤꯄꯥꯏꯕ ꯐꯥꯎꯅꯔꯤ꯫ ꯍꯤꯔꯝ ꯑꯁꯤꯗ ꯑꯈꯟꯅꯕ ꯔꯤꯄꯣꯔꯠ ꯑꯃ꯫ ꯃꯥꯂꯦꯝꯗ ꯃꯁꯛ ꯇꯥꯛꯂꯤ ꯍꯥꯏꯅ ꯑꯩꯈꯣꯏꯅ ꯆꯥꯎꯊꯣꯛꯆꯔꯤꯕ ꯑꯩꯈꯣꯏꯒꯤ ꯅꯥꯠꯀꯤ ꯌꯥꯡꯂꯦꯟ ꯁꯔꯨ ꯑꯣꯏꯔꯤꯕ ꯄꯦꯅꯥꯒꯤ ꯌꯦꯜꯍꯧꯉꯩꯗꯒꯤ ꯂꯩꯔꯛꯄ ꯃꯁꯛꯇꯒꯤ ꯄꯨꯡꯑꯣꯟ ꯑꯣꯜꯂꯦ꯫ ꯁꯥꯃꯩ ꯑꯅꯤ ꯇꯛꯅꯔꯒ ꯃꯈꯣꯟ ꯊꯣꯛꯍꯟꯕ ꯈꯨꯠꯂꯥꯏ ꯑꯁꯤ ꯉꯁꯤꯗꯤ ꯁꯒꯣꯜ ꯃꯃꯩꯒꯤ ꯃꯇꯨ ꯐꯪꯗꯕꯗꯒꯤ ꯚꯥꯏꯑꯣꯂꯤꯟꯗ ꯁꯤꯖꯤꯟꯅꯔꯤꯕ ꯇꯥꯔꯥ ꯑꯣꯏꯅ ꯁꯤꯖꯤꯟꯅꯔꯦ꯫ ꯁꯥꯃꯩꯗ ꯃꯈꯣꯟ ꯅꯨꯡꯁꯤꯅꯕ ꯇꯩꯔꯝꯕ ꯎꯆꯥꯟ ꯃꯔꯦꯛꯀꯤ ꯃꯍꯨꯠꯇ ꯚꯥꯏꯑꯣꯂꯤꯟꯗ ꯁꯤꯖꯤꯟꯅꯔꯤꯕ ꯔꯣꯖꯣꯝꯅ ꯃꯍꯨꯠ ꯁꯤꯟꯈ꯭ꯔꯦ꯫ ꯄꯦꯅꯥꯒꯤꯗꯃꯛꯇ ꯂꯝꯗꯝ ꯑꯁꯤꯒꯤ ꯈꯨꯠꯍꯩꯕꯁꯤꯡꯅ ꯁꯥꯔꯝꯕ ꯁꯔꯤꯛꯀꯤ ꯃꯍꯨꯠꯇ ꯃꯄꯥꯟ ꯂꯝꯗꯒꯤ ꯄꯨꯁꯤꯜꯂꯛꯄ ꯈꯣꯡꯖꯤꯒꯤ ꯁꯔꯤꯛꯅ ꯃꯍꯨꯠ ꯁꯤꯟꯈ꯭ꯔꯦ꯫ ꯁꯥꯃꯩ ꯄꯨꯟꯅꯅꯕ ꯆꯨꯝꯕꯨꯂꯤꯒꯤ ꯃꯍꯨꯠꯇ ꯁ꯭ꯀ꯭ꯔꯨꯅ ꯃꯍꯨꯠ ꯁꯤꯟꯕꯁꯨ ꯌꯥꯎꯅꯔꯦ꯫ ꯄꯦꯅꯥꯒꯤ ꯃꯁꯛ ꯃꯑꯣꯡ ꯍꯣꯡꯂꯛꯄꯒ ꯃꯔꯤ ꯂꯩꯅꯅ ꯄꯦꯅꯥꯒꯤ ꯂꯝꯗ ꯊꯤꯖꯤꯜꯂꯤꯕ ꯗꯣꯛꯇꯔ ꯃꯪꯈꯣꯝꯃꯅꯤ ꯃꯣꯡꯁꯥꯕꯅ ꯐꯣꯡꯗꯣꯔꯛꯄꯗ, ꯃꯃꯥꯡꯉꯩꯗ ꯁꯤꯖꯤꯟꯅꯔꯝꯕ ꯃꯆꯥꯛꯁꯤꯡ ꯍꯧꯖꯤꯛ ꯐꯪꯕꯗ ꯋꯥꯕꯅ ꯄꯦꯅꯥꯒꯤ ꯃꯁꯛ ꯍꯣꯡꯂꯛꯅꯕꯒꯤ ꯃꯔꯝ ꯑꯣꯏꯔꯤ꯫ ꯑꯗꯨꯕꯨ ꯍꯣꯡꯂꯛꯂꯤꯕ ꯃꯁꯛ ꯑꯁꯤ ꯃꯤꯑꯣꯏ ꯈꯔꯈꯛꯇꯅ ꯄꯪꯁꯦꯝꯗ ꯁꯦꯝꯕꯒꯤ ꯃꯍꯨꯠꯇ ꯃꯌꯥꯝꯅ ꯌꯥꯅꯕ ꯃꯑꯣꯡꯗ ꯑꯣꯜꯍꯟꯕ ꯃꯊꯧ ꯇꯥꯏ ꯍꯥꯏꯔꯛꯈꯤ꯫ ꯑꯍꯣꯡꯕꯗꯤ ꯂꯩꯔꯦ꯫ ꯄꯦꯅꯥ ꯍꯥꯏꯔꯒ ꯑꯩꯈꯣꯏ ꯉꯁꯤ ꯈꯪꯉꯤꯕ ꯄꯣꯠꯁꯤꯗ ꯑꯍꯣꯡꯕ ꯂꯩꯔꯦ꯫ ꯃꯔꯝꯗꯤ ꯃꯦꯇꯔꯤꯌꯦꯜ ꯐꯪꯉꯛꯇꯕ, ꯃꯆꯥꯛ ꯐꯪꯉꯛꯇꯕ, ꯑꯗꯩ ꯕꯖꯥꯔꯗ ꯐꯪꯕ, ꯀꯩꯊꯦꯜꯗ ꯐꯪꯕ ꯄꯣꯠꯅ ꯏꯔꯥꯏ ꯂꯥꯏꯅ ꯃꯇꯝ ꯆꯪꯅ ꯇꯧꯔꯛꯄ ꯌꯥꯕ ꯄꯣꯠꯁꯤ ꯂꯥꯛꯄꯗꯒꯤ ꯑꯍꯣꯡꯕ ꯂꯥꯛꯏ꯫ ꯃꯁꯤꯁꯨ ꯑꯩꯈꯣꯏ ꯃꯤꯠꯅ ꯎꯅ ꯎꯅ ꯁꯤꯟꯖꯤꯜꯂꯛꯏꯕ ꯄꯣꯠ ꯑꯃꯅꯤ꯫ ꯃꯁꯤꯁꯨ ꯀꯔꯝꯍꯥꯏꯅ ꯇꯧꯔꯒ ꯂꯧꯁꯤꯟꯕ ꯌꯥꯕꯅ ꯀꯔꯤꯅꯣ, ꯍꯥꯟꯅꯒꯤ ꯄꯣꯠꯀꯤ ꯃꯑꯣꯡꯗ ꯁꯥꯕ ꯌꯥꯕꯅ ꯀꯔꯤꯅꯣ, ꯑꯅꯧꯕ ꯄꯣꯠꯅ ꯂꯥꯛꯄꯅ ꯀꯔꯤꯅꯣ ꯍꯥꯏꯕꯁꯦ ꯃꯁꯤ ꯑꯩꯈꯣꯏ ꯊꯤꯖꯤꯟꯕꯤꯔꯤꯕ ꯑꯈꯪ ꯑꯍꯩ ꯃꯌꯥꯝꯅ ꯃꯁꯤ ꯃꯇꯝ ꯆꯥꯔꯤꯉꯩꯗ ꯑꯩꯈꯣꯏ ꯌꯦꯡꯁꯤꯜꯍꯧꯕ ꯆꯨꯝꯒꯅꯦꯅ ꯑꯩ ꯑꯗꯨꯃꯥꯏꯅ ꯊꯝꯖꯩ꯫ ꯃꯈꯣꯟꯃꯅꯤꯅ ꯃꯈꯥ ꯇꯥꯔꯛꯈꯤꯕꯗ, ꯄꯦꯅꯥ ꯍꯥꯏꯕꯁꯤ ꯈꯣꯡꯅꯕ ꯈꯨꯠꯂꯥꯏꯈꯛ ꯅꯠꯇꯅ ꯁꯛꯂꯤꯕ ꯏꯁꯩꯕꯨꯁꯨ ꯈꯪꯅꯩ꯫ ꯃꯇꯝ ꯀꯌꯥꯒꯤ ꯃꯃꯥꯡꯗꯒꯤ ꯄꯦꯅꯥ ꯈꯣꯡꯕ ꯃꯤꯅ ꯄꯦꯅꯥ ꯁꯛꯄ ꯑꯃꯁꯨꯡ ꯄꯦꯅꯥ ꯁꯥꯕꯒꯤ ꯊꯕꯛ ꯇꯧꯔꯝꯃꯤ꯫ ꯑꯗꯨꯕꯨ ꯉꯁꯤꯗꯤ ꯄꯦꯅꯥ ꯈꯣꯡꯕ ꯃꯤꯅ ꯄꯦꯅꯥ ꯁꯛꯄ ꯑꯃꯁꯨꯡ ꯁꯥꯕ ꯍꯩꯅꯗ꯭ꯔꯦ꯫ ꯍꯧꯖꯤꯛ ꯍꯧꯖꯤꯛ ꯄꯦꯅꯥ ꯁꯛꯄ ꯃꯤꯑꯣꯏ 50ꯔꯣꯝ ꯂꯩꯔꯤ꯫ ꯃꯈꯣꯏꯒꯤ ꯃꯅꯨꯡꯗ ꯑꯍꯜ 10ꯔꯣꯝꯈꯛ ꯅꯠꯇꯅ ꯁꯤꯜ ꯑꯍꯨꯝꯃꯛ ꯄꯨꯟꯅ ꯍꯩꯕ ꯀꯌꯥ ꯌꯥꯎꯅꯗ꯭ꯔꯦ꯫ ꯄꯦꯅꯥꯕꯨ ꯍꯤꯡꯍꯟꯒꯦ ꯍꯥꯏꯔꯕꯗꯤ ꯁꯔꯀꯥꯔꯅ ꯀꯜꯆꯔꯦꯜ ꯄꯣꯂꯤꯁꯤ ꯁꯦꯝꯕꯒ ꯂꯣꯏꯅꯅ ꯃꯤꯌꯥꯝꯅ ꯄꯦꯅꯥ ꯇꯥꯕꯒꯤ ꯍꯩꯅꯕꯤ ꯑꯃꯨꯛ ꯍꯟꯅ ꯍꯤꯡꯒꯠꯍꯟꯕ ꯃꯇꯝ ꯑꯣꯏꯔꯦ ꯍꯥꯏꯔꯛꯈꯤ꯫ ꯃꯇꯝ ꯑꯃ ꯌꯥꯝꯅ ꯃꯔꯨ ꯑꯣꯏꯔꯤꯕ ꯄꯦꯅꯥ ꯍꯤꯡꯉꯝꯕꯒꯤ ꯃꯔꯝꯁꯤ, ꯄꯦꯅꯥꯁꯤ ꯇꯥꯕ ꯍꯥꯏꯕ ꯑꯃ ꯌꯥꯝ ꯀꯟꯅ ꯆꯠꯅꯔꯝꯕ, ꯉꯁꯤꯅ ꯄꯦꯅꯥ ꯇꯥꯕꯤꯅꯕꯁꯤ ꯂꯩꯔꯛꯇꯕ, ꯑꯗꯨꯅ ꯄꯦꯅꯥꯁꯤ ꯀꯧꯔꯒ ꯇꯥꯕꯒꯤ ꯃꯥꯒꯤ ꯃꯆꯠꯁꯤ ꯂꯩꯔꯛꯇꯕꯅꯤꯅ ꯄꯦꯅꯥꯁꯤ ꯑꯃꯨꯛ ꯇꯝꯅꯔꯛꯇꯕ꯫ ꯑꯗꯨꯅ ꯄꯦꯅꯥꯁꯤ ꯀꯧꯔꯒ ꯇꯥꯕꯒꯤ ꯍꯦꯕꯤꯠ ꯑꯩꯈꯣꯏꯒꯤ ꯃꯁꯤ ꯌꯨꯝꯊꯣꯡ ꯈꯨꯗꯤꯡꯒꯤ, ꯂꯩꯀꯥꯏ ꯈꯨꯗꯤꯡꯒꯤ ꯄꯦꯅꯥꯁꯤ ꯀꯧꯔꯒ ꯇꯥꯕꯒꯤ ꯑꯗꯨꯒꯨꯝꯕ ꯃꯆꯠꯁꯤ ꯅꯍꯥꯟꯋꯥꯏ ꯃꯇꯝ ꯑꯃ ꯆꯠꯅꯔꯝꯕ ꯑꯗꯨꯃꯥꯏꯅ ꯂꯩꯔꯒꯗꯤ ꯄꯦꯅꯥꯁꯤ ꯁꯣꯏꯗꯅ ꯍꯤꯡꯒꯅꯤ꯫ ꯏꯝꯐꯥꯜ ꯋꯦꯁ ꯗꯤꯁꯇ꯭ꯔꯤꯛꯀꯤ ꯍꯩꯕꯣꯡꯄꯣꯛꯄꯤꯗꯒꯤ ꯄꯦꯅꯥ ꯁꯥꯕ ꯃꯨꯇꯨꯝ ꯔꯥꯖꯦꯟ ꯃꯤꯇꯩꯅ ꯐꯣꯡꯗꯣꯔꯛꯄꯗ, ꯄꯦꯅꯥ ꯁꯛꯄ ꯑꯃꯁꯨꯡ ꯈꯣꯡꯕ ꯑꯣꯏꯅ ꯆꯠꯇ꯭ꯔꯕꯁꯨ, ꯄꯥꯝꯖꯕ ꯑꯃꯒꯤ ꯃꯈꯥꯗ ꯄꯦꯅꯥ ꯁꯥꯕꯅ ꯁꯤꯟꯐꯝ ꯑꯣꯏꯗꯨꯅ ꯂꯩꯔꯤ꯫ ꯁꯔꯀꯥꯔꯒꯤ ꯃꯥꯏꯀꯩꯗꯒꯤ ꯀꯔꯤꯒꯨꯝꯕ ꯃꯇꯦꯡ ꯑꯃꯠꯇ ꯐꯪꯗ꯭ꯔꯤ꯫ ꯃꯁꯤꯅ ꯃꯔꯝ ꯑꯣꯏꯔꯒ ꯂꯅꯥꯏ ꯁꯦꯟ ꯄꯨꯊꯣꯛꯇꯨꯅ ꯃꯆꯥꯛ ꯇꯥꯟꯕꯅ ꯃꯤ ꯑꯃꯅ ꯍꯦꯛꯇ ꯂꯩꯕ ꯉꯝꯕꯒꯤ ꯃꯃꯜꯗ ꯁꯥꯕ ꯉꯝꯗ꯭ꯔꯦ ꯐꯣꯡꯗꯣꯔꯛꯈꯤ꯫ ꯀꯅꯥꯒꯨꯝꯕ ꯁꯔꯀꯥꯔꯒꯤ ꯃꯔꯤ ꯂꯩꯅꯕ ꯗꯤꯄꯥꯔꯠꯃꯦꯟꯁꯤꯡ, ꯑꯩꯒꯤ ꯂꯩꯕꯁꯤꯡꯗꯨꯅ ꯑꯩꯈꯣꯏꯕꯨ ꯅꯨꯡꯁꯤꯕꯤꯗꯅ, ꯀꯔꯤꯒꯨꯝꯕ ꯑꯩꯈꯣꯏ ꯄꯦꯅꯥ ꯁꯥꯕ ꯃꯤꯑꯣꯏ ꯑꯃ ꯁꯨꯃꯥꯏꯅ ꯂꯩꯔꯦ ꯍꯥꯏꯅ ꯃꯤꯅ ꯄꯥꯎꯊꯥꯡ ꯅꯥꯏꯅ ꯇꯥꯔꯛꯑꯕ ꯃꯇꯝꯗ, ꯃꯗꯨ ꯀꯗꯥꯏꯗ ꯂꯩꯒꯦꯅ ꯊꯤꯕꯤꯔꯒ, "ꯅꯪ ꯁꯨꯃꯥꯏꯅ ꯄꯦꯅꯥ ꯁꯥꯕꯗꯣ ꯑꯩꯈꯣꯏ ꯁꯔꯀꯥꯔꯅ ꯁꯤꯒꯨꯝꯕ ꯃꯇꯦꯡ ꯑꯃ ꯄꯤꯒꯦ, ꯅꯪꯁꯤ ꯀꯔꯤ ꯀꯔꯤ ꯄꯥꯝꯃꯤ?" ꯍꯥꯏꯅ ꯍꯪꯉꯛꯑꯕ ꯃꯇꯝꯗꯨꯗ ꯑꯩ ꯃꯣꯏꯅ ꯄꯤꯕꯤꯕ ꯃꯇꯦꯡꯗꯨ ꯂꯧꯖꯅꯤ꯫ ISTV ꯄꯥꯎꯒꯤꯗꯃꯛꯇ ꯅꯤꯡꯊꯧꯈꯣꯡꯖꯝ ꯁꯅꯥꯖꯥꯎꯕ ꯃꯤꯇꯩ ꯑꯃꯁꯨꯡ ꯁꯨꯔꯦꯟꯗ꯭ꯔ ꯃꯩꯅꯝ, ꯏꯝꯐꯥꯜ꯫ ꯍꯌꯦꯡ ꯑꯅꯧꯕ ꯆꯍꯤ 2015ꯒꯤ ꯑꯍꯧꯕ ꯅꯨꯃꯤꯠꯇꯒꯤ ꯍꯧꯅ ISTV news ꯑꯁꯤ ꯃꯅꯤꯄꯨꯔꯤꯒꯤ ꯑꯣꯏꯅ ꯅꯨꯡꯊꯤꯜꯒꯤ ꯄꯨꯡ 1 ꯑꯃꯗꯤ ꯏꯪꯂꯤꯁ ꯅ꯭ꯌꯨꯁꯀꯤ ꯑꯣꯏꯅ ꯅꯨꯡꯊꯤꯜꯒꯤ ꯄꯨꯡ 2ꯗꯒꯤ ꯁꯟꯗꯣꯛꯄ ꯍꯧꯔꯒꯅꯤ꯫ ꯍꯥꯟꯅꯒꯤ ꯄꯥꯎ ꯁꯟꯗꯣꯛꯂꯤꯕ ꯃꯇꯝꯁꯤꯡꯗ ꯑꯍꯣꯡꯕ ꯑꯃꯠꯇ ꯂꯩꯔꯣꯏ꯫ ꯅꯦꯠꯋꯥꯔꯛ ꯑꯁꯤꯕꯨ ꯅꯨꯡꯁꯤꯕꯤꯕ ꯃꯅꯤꯄꯨꯔ ꯃꯤꯌꯥꯝꯒꯤ ꯈꯜꯂꯒ ꯄꯥꯎ ꯁꯟꯗꯣꯛꯄꯒꯤ ꯃꯇꯝ ꯑꯁꯤ ꯃꯁꯤꯡ ꯌꯥꯝꯍꯟꯕꯅꯤ ꯍꯥꯏꯔꯤ꯫ ꯄꯥꯎꯒꯤ ꯃꯔꯛ ꯊꯠꯅ ꯕ꯭ꯔꯦꯛ ꯑꯃꯇꯪ ꯂꯧꯃꯤꯟꯅꯁꯤ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯕꯤꯁꯅꯨꯄꯨꯔ ꯗꯤꯁꯇ꯭ꯔꯤꯛ ꯄꯨꯂꯤꯁꯀꯤ ꯁꯨꯄꯔꯤꯟꯇꯦꯟꯗꯦꯟꯠ ꯑꯣꯏꯅ ꯅꯧꯅ ꯄ꯭ꯔꯃꯣꯁꯟ ꯐꯪꯂꯕ ꯈꯨꯔꯥꯏ ꯅꯤꯡꯊꯧꯕꯨꯡ ꯂꯩꯀꯥꯏꯗꯒꯤ ꯅꯤꯡꯊꯧꯖꯝ ꯍꯦꯔꯣꯖꯤꯠ ꯑꯣꯛꯄꯒꯤ ꯊꯧꯔꯝ ꯑꯃ ꯉꯁꯤ ꯈꯨꯔꯥꯏ ꯇꯤꯟꯁꯤꯠ ꯔꯣꯗ ꯌꯨꯊ ꯁ꯭ꯄꯣꯔꯠꯁ ꯀ꯭ꯂꯕ ꯑꯃꯁꯨꯡ ꯂꯩꯀꯥꯏ ꯃꯤꯌꯥꯝꯅ ꯁꯤꯟꯗꯨꯅ ꯄꯥꯡꯊꯣꯛꯈ꯭ꯔꯦ꯫ ꯑꯣꯚꯔꯕ꯭ꯔꯤꯖꯀꯤ ꯎꯔꯤꯄꯣꯛꯂꯣꯝ ꯊꯪꯕ ꯃꯥꯏꯀꯩꯗ ꯌꯥꯝꯅ ꯇꯠꯇꯅ ꯑꯦꯛꯁꯤꯗꯦꯟꯠ ꯊꯣꯛꯂꯤꯕ ꯑꯁꯤꯒꯤ ꯃꯇꯥꯡꯗ ꯃꯔꯤ ꯂꯩꯅꯕ ꯗꯤꯄꯥꯔꯠꯃꯦꯟꯠ ꯑꯃꯁꯨꯡ ꯂꯣꯀꯦꯜ MLAꯁꯤꯡꯗ ꯁ꯭ꯇ꯭ꯔꯤꯠ ꯂꯦꯝꯞꯅꯆꯤꯡꯕ ꯅꯤꯡꯊꯤꯅ ꯉꯥꯜꯍꯟꯕꯤꯅꯕ, ꯔꯣꯗ ꯗꯤꯚꯥꯏꯗꯔꯗ ꯏꯟꯗꯤꯀꯦꯇꯔ ꯅꯤꯡꯊꯤꯅ ꯍꯥꯞꯅꯅꯕ ꯈꯪꯍꯟꯈ꯭ꯔꯕꯁꯨ ꯉꯁꯤ ꯐꯥꯎꯕ ꯊꯧꯁꯥꯗꯕꯕꯨ ꯗꯦꯚꯂꯞꯃꯦꯟꯠ ꯀꯃꯤꯇꯤ ꯎꯔꯤꯄꯣꯛꯀꯤ ꯃꯤꯑꯣꯏꯁꯤꯡꯅ ꯌꯥꯅꯤꯡꯗꯕ ꯐꯣꯡꯗꯣꯛꯈ꯭ꯔꯦ꯫ ꯉꯁꯤ ꯄꯥꯎꯃꯤꯁꯤꯡꯒ ꯎꯅꯕꯗ ꯀꯃꯤꯇꯤꯒꯤ ꯀꯟꯚꯦꯅꯔ ꯑꯌꯦꯛꯄꯝ ꯖꯤꯇꯦꯟꯅ ꯖꯅꯋꯥꯔꯤꯒꯤ ꯇꯥꯡ 10 ꯐꯥꯎꯕꯒꯤ ꯃꯅꯨꯡꯗ ꯁ꯭ꯇ꯭ꯔꯤꯠ ꯂꯦꯝꯞ ꯑꯃꯗꯤ ꯔꯣꯗ ꯗꯤꯚꯥꯏꯗꯔ ꯏꯟꯗꯤꯀꯦꯇꯔ ꯍꯥꯞꯇ꯭ꯔꯕꯗꯤ ꯎꯔꯤꯄꯣꯛ ꯃꯤꯌꯥꯝꯅ ꯑꯣꯚꯔꯕ꯭ꯔꯤꯖ ꯊꯤꯡꯖꯤꯟꯕꯒꯤ ꯈꯣꯡꯖꯪ ꯐꯥꯎꯕ ꯆꯪꯁꯤꯜꯂꯛꯄ ꯌꯥꯏ ꯍꯥꯏꯈꯤ꯫ ꯊꯥꯟꯈꯤꯕ ꯑꯃꯗꯤ ꯂꯩ꯫ ꯀꯔꯝꯕ ꯃꯇꯝꯗ ꯊꯥꯟꯈꯤꯒꯦ ꯍꯥꯏꯕꯁꯦ ꯃꯅꯤꯄꯨꯔꯒꯤ ꯏꯇꯤꯍꯥꯁꯅ ꯁꯥꯈꯤꯅꯤ꯫ ꯃꯔꯝꯗꯤ ꯁꯤꯑꯦꯝꯒꯤ ꯃꯆꯥꯅꯨꯄꯥꯅ ꯂꯨꯍꯣꯡꯉꯝꯗꯥꯏꯗ ꯎꯔꯤꯄꯣꯛꯇꯒꯤ ꯅꯨꯄꯤ ꯑꯃ ꯂꯧꯔꯒ ꯂꯨꯍꯣꯡꯕꯒꯤ ꯃꯇꯝꯁꯤꯗꯤ ꯑꯩꯈꯣꯏ ꯃꯇꯝ ꯈꯪꯗꯅ ꯃꯩꯁꯤ ꯌꯥꯝ ꯐꯖꯅ ꯅꯤꯡꯊꯤꯅ ꯊꯥꯟꯈꯤ, ꯂꯝꯕꯤꯁꯨ ꯁꯦꯝꯕꯤꯔꯝꯃꯤ꯫ ꯑꯩꯈꯣꯏ ꯌꯥꯝ ꯍꯥꯏꯂꯤ ꯑꯦꯄ꯭ꯔꯤꯁꯤꯌꯦꯠ ꯇꯧꯏ ꯑꯣꯅꯔꯦꯕꯜ ꯁꯤꯑꯦꯝꯕꯨ꯫ ꯑꯗꯨꯕꯨ ꯂꯥꯏꯕꯛ ꯊꯤꯕꯗꯤ ꯂꯨꯍꯣꯡꯕ ꯍꯦꯛ ꯂꯣꯏꯈꯤꯕꯗꯒꯤꯗꯤ ꯑꯩꯈꯣꯏ ꯀꯩꯅꯣꯁꯤ ꯎꯔꯤꯄꯣꯛꯇ ꯃꯩꯁꯤ ꯀꯔꯤꯝꯇ ꯑꯣꯚꯔꯕ꯭ꯔꯤꯖꯁꯦ ꯊꯥꯟꯈꯤꯗ꯭ꯔꯦ, ꯄꯨꯡꯃꯝ ꯃꯝꯈ꯭ꯔꯦ꯫ ꯑꯗꯒꯤ ꯑꯃꯅ ꯀꯔꯤꯅꯣꯗ ꯊꯣꯡꯁꯦ ꯍꯦꯛ ꯁꯥꯈꯤꯕꯗꯒꯤ ꯑꯩꯅ ꯉꯁꯥꯏ ꯍꯥꯏꯖꯔꯤꯗꯣ, ꯃꯩ ꯊꯥꯟꯈꯤꯕ ꯃꯇꯝꯗꯤ ꯂꯩ, ꯑꯗꯨꯕꯨ ꯃꯗꯨꯒꯤ ꯃꯇꯨꯡꯗꯒꯤꯗꯤ ꯊꯥꯟꯈꯤꯗ꯭ꯔꯦ꯫ ꯑꯗꯨꯅ ꯍꯧꯖꯤꯛ ꯃꯗꯨ ꯃꯩꯗꯣ ꯊꯥꯟꯕꯤꯔꯝ ꯇꯥꯔꯒꯗꯤ, ꯈꯖꯤꯛꯇ ꯑꯣꯏꯁꯨ ꯃꯉꯥꯜꯒꯤ ꯁꯛꯇꯤ ꯎꯔꯝꯕ ꯇꯥꯔꯒꯗꯤ, ꯊꯧꯔꯤꯕ ꯗ꯭ꯔꯥꯏꯚꯔꯗꯨꯁꯨ ꯀꯟꯇ꯭ꯔꯣꯜ ꯇꯧꯔꯒ ꯑꯦꯛꯁꯤꯗꯦꯟ ꯑꯁꯦ ꯊꯣꯛꯍꯟꯗꯕ ꯌꯥꯕꯅꯤ꯫ ꯂꯥꯏꯕꯛ ꯊꯤꯕꯅ ꯑꯦꯛꯁꯤꯗꯦꯟ ꯊꯣꯛꯈ꯭ꯔꯦ꯫ ꯑꯦꯛꯁꯤꯗꯦꯟ ꯊꯣꯛꯑ ꯐꯥꯎꯕꯗ ꯑꯩꯈꯣꯏꯅ ꯑꯦꯃꯥꯔꯖꯦꯟꯁꯤ ꯃꯤꯇꯤꯡ ꯑꯃ ꯑꯩꯈꯣꯏꯒꯤ ꯂꯩꯀꯥꯏ ꯃꯔꯤꯁꯤꯒꯤ ꯀ꯭ꯂꯕ ꯇꯧꯔꯒ ꯑꯩꯈꯣꯏ ꯇꯥꯟꯅꯖꯔꯒ ꯑꯩꯈꯣꯏ ꯑꯦꯃꯥꯔꯖꯦꯟꯁꯤ ꯃꯤꯇꯤꯡ ꯑꯃ ꯇꯧꯔꯦ꯫ ꯑꯗꯨ ꯃꯤꯗꯤꯌꯥꯒꯤ ꯊꯣꯡꯗ ꯑꯩꯈꯣꯏ ꯋꯥꯀꯠ ꯑꯃ ꯇꯧꯏ꯫ ꯋꯥꯀꯠꯇꯨꯒꯤ ꯔꯦꯁꯄꯣꯟꯁ ꯑꯃꯐꯥꯎ ꯐꯪꯗꯦ꯫ ꯃꯔꯝꯗꯤ ꯏꯂꯦꯛꯇ꯭ꯔꯤꯁꯤꯇꯤ ꯗꯤꯄꯥꯔꯠꯃꯦꯟꯗ ꯂꯩꯔꯤꯕ ꯆꯤꯐ ꯏꯟꯖꯤꯅꯤꯌꯥꯔꯁꯨ ꯐꯪꯗꯦ꯫ ꯃꯥꯒꯤ ꯃꯊꯧꯗꯤ ꯈꯖꯅꯥ ꯈꯣꯝꯕꯗꯗꯤ ꯌꯥꯝ ꯃꯔꯤꯡꯖꯦꯜ ꯃꯊꯧꯅꯥ ꯂꯩꯅ ꯅꯤꯌꯣꯝ ꯆꯨꯝꯅ ꯇꯧꯈꯤ꯫ ꯌꯥꯝ ꯅꯨꯡꯉꯥꯏ, ꯑꯦꯄ꯭ꯔꯤꯁꯤꯌꯦꯠ ꯇꯧꯏ꯫ ꯑꯗꯨꯕꯨ ꯑꯁꯤ ꯑꯅꯥꯒꯤ ꯃꯇꯝꯗꯗꯤ ꯃꯈꯨꯠ ꯃꯀ꯭ꯔꯥꯡꯗ ꯂꯣꯟꯁꯤꯜꯂꯤ꯫ ꯃꯁꯤꯃꯁꯨ ꯑꯩꯈꯣꯏ ꯌꯥꯝ ꯄꯦꯟꯗꯦ꯫ ꯑꯅꯧꯕ ꯆꯍꯤꯅ ꯂꯥꯛꯄꯗ ꯆꯤꯐ ꯃꯤꯅꯤꯁꯇꯔ ꯑꯣꯀ꯭ꯔꯝ ꯏꯕꯣꯕꯤꯅ ꯌꯥꯏꯐ ꯄꯥꯎꯖꯦꯜ ꯄꯤꯔꯛꯂꯤ꯫ ꯑꯅꯧꯕ ꯆꯍꯤ ꯑꯁꯤꯅ ꯂꯥꯛꯄꯗ ꯆꯥꯎꯈꯠ ꯃꯥꯏꯀꯩꯔꯣꯝꯗ ꯆꯪꯁꯤꯟꯃꯤꯟꯅꯔꯁꯤ꯫ ꯆꯍꯤ ꯑꯁꯤꯅ ꯁꯥꯟꯇꯤ ꯑꯃꯁꯨꯡ ꯆꯥꯎꯈꯠꯄ ꯅꯨꯡꯉꯥꯏꯕ ꯄꯨꯔꯛꯄ ꯑꯣꯏꯔꯁꯅꯨ ꯍꯥꯏꯔꯤ꯫ ꯄꯥꯎꯒꯤ ꯃꯔꯛ ꯊꯠꯅ ꯑꯃꯨꯛꯀ ꯍꯟꯅ ꯕ꯭ꯔꯦꯛ ꯑꯃꯇꯪ ꯂꯧꯃꯤꯟꯅꯁꯤ꯫ ꯑꯃꯨꯛꯀ ꯍꯟꯅ ꯇꯔꯥꯝꯅ ꯑꯣꯛꯆꯔꯤ꯫ ꯊꯥ ꯑꯃ ꯆꯨꯞꯅ ꯆꯠꯊꯔꯛꯄ ꯅꯨꯄꯤ ꯂꯥꯟ ꯊꯧꯔꯝ ꯉꯁꯤ ꯅꯨꯄꯤ ꯂꯥꯟ ꯃꯦꯃꯣꯔꯤꯌꯦꯜ ꯀꯝꯄ꯭ꯂꯦꯛꯁꯇ ꯂꯣꯏꯁꯤꯟꯈ꯭ꯔꯦ꯫ ꯅꯨꯄꯤ ꯂꯥꯟ ꯃꯦꯃꯣꯔꯤꯌꯦꯜ ꯑꯦꯁꯣꯁꯤꯌꯦꯁꯟ ꯏꯝꯐꯥꯜꯅ ꯁꯤꯟꯗꯨꯅ ꯄꯥꯡꯊꯣꯛꯄ ꯂꯣꯏꯁꯤꯟꯕꯒꯤ ꯊꯧꯔꯝꯗ ꯑꯦꯁꯣꯁꯤꯌꯦꯁꯟꯒꯤ ꯁꯦꯀ꯭ꯔꯦꯇꯔꯤ ꯑꯣꯔꯒꯅꯥꯏꯖꯦꯁꯟ ꯁꯩꯇꯚꯥꯃꯥ, ꯚꯥꯏꯁ ꯄ꯭ꯔꯁꯤꯗꯦꯟꯠ Th ꯏꯕꯦꯝꯃꯜ, ꯑꯣꯕꯖꯔꯕꯦꯁꯟ ꯀꯃꯤꯇꯤꯒꯤ ꯁꯦꯀ꯭ꯔꯦꯇꯔꯤ K ꯒꯝꯚꯤꯅꯤ ꯑꯃꯗꯤ Ch Bijoy ꯌꯥꯎꯅ ꯃꯤꯑꯣꯏ ꯀꯌꯥꯅ ꯁꯔꯨꯛ ꯌꯥꯈꯤ꯫ ꯂꯩꯈꯤꯗ꯭ꯔꯕ ꯏꯃꯥꯁꯤꯡꯒꯤ ꯃꯐꯝꯗ ꯂꯩꯁꯨ ꯀꯠꯇꯨꯅ ꯏꯀꯥꯏ ꯈꯨꯝꯅꯕꯁꯨ ꯎꯠꯈꯤ꯫ ꯋꯥ ꯉꯥꯡꯈꯤꯕꯁꯤꯡꯅ ꯐꯣꯡꯗꯣꯛꯈꯤꯕꯗ, ꯏꯃꯥ ꯀꯌꯥꯅ ꯋꯥꯅ ꯍꯣꯠꯅꯗꯨꯅ ꯂꯝꯗꯝ ꯑꯁꯤꯕꯨ ꯀꯟꯈꯤꯕꯅꯤ꯫ ꯃꯈꯣꯏꯒꯤ ꯃꯐꯝꯗ ꯏꯀꯥꯏ ꯈꯨꯝꯅꯕ ꯎꯠꯄ ꯍꯥꯏꯕꯁꯤ ꯇꯉꯥꯏ ꯐꯗꯦ ꯍꯥꯏꯈꯤ꯫ ꯃꯗꯨꯒꯤ ꯇꯣꯉꯥꯟꯕ ꯑꯦꯛꯁꯄꯤꯔꯤꯌꯦꯟꯁ ꯑꯃ ꯑꯩꯈꯣꯏꯗ ꯂꯩꯌꯦꯕ꯫ ꯏꯃꯥꯁꯤꯡꯁꯤꯅ ꯂꯧꯔꯝꯃꯤꯕ ꯊꯧꯅꯥꯁꯦ ꯁꯤꯅꯤꯀꯣ ꯍꯥꯏꯕꯁꯦ ꯊꯦꯡꯅꯔꯛꯄꯗꯨꯗ ꯏꯃꯥꯁꯤꯡ ꯂꯤꯔꯝꯕ, ꯆꯠꯂꯨ ꯆꯠꯂꯨꯕ ꯁ꯭ꯄꯣꯔꯠ ꯑꯦꯔꯤꯌꯥꯁꯤꯡ ꯃꯐꯝꯁꯤꯡ ꯆꯠꯂꯨꯕ ꯃꯇꯝꯗ ꯑꯩꯈꯣꯏꯗ ꯀꯩꯅꯣꯝ ꯐꯥꯎꯋꯦꯕ꯫ ꯑꯗꯨꯒꯨꯝꯕ ꯋꯥꯔꯤꯁꯤꯡ ꯑꯁꯦ ꯂꯤꯖꯒꯗꯕꯁꯦ ꯍꯧꯖꯤꯛꯇꯤ ꯁꯔꯀꯥꯔꯁꯤꯅ ꯇꯣꯉꯥꯟꯕ ꯗꯨꯠ ꯑꯃ ꯊꯥꯗꯣꯛꯄꯗꯧꯅ ꯇꯧꯔꯦ꯫ ꯀꯝꯄ꯭ꯂꯦꯛꯁ ꯑꯁꯤ 1999ꯒꯤ ꯑꯦꯄ꯭ꯔꯤꯜꯒꯤ ꯇꯥꯡ 18ꯗ ꯃꯤꯌꯥꯝꯅ ꯀꯠꯊꯣꯛꯄꯅꯤ꯫ ꯃꯣꯔꯦꯗꯒꯤ ꯀꯤꯂꯣꯃꯤꯇꯔ 7 ꯂꯣꯝ ꯂꯥꯞꯅ ꯂꯩꯕ ꯃꯣꯡꯖꯥꯡ ꯚꯤꯂꯦꯖꯀꯤ ꯂꯝꯈꯥꯏꯗ ꯋꯦꯇꯤꯡ ꯁꯦꯗ ꯑꯅꯤ ADC ꯆꯥꯟꯗꯦꯜꯒꯤ ꯆꯤꯌꯥꯔꯃꯦꯟ ꯂꯨꯟꯈꯣꯖꯥꯏ ꯖꯧ ꯑꯃꯗꯤ ꯃꯣꯔꯦꯒꯤ ADC Robert ꯈꯦꯇ꯭ꯔꯤꯃꯌꯨꯝꯅ ꯁꯪꯒꯥꯈ꯭ꯔꯦ꯫ ꯃꯐꯝ ꯑꯗꯨꯒꯤ ꯑꯋꯥꯠ ꯑꯄꯥꯁꯤꯡꯁꯨ ꯌꯦꯡꯁꯤꯟꯈꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ꯫ ꯏꯟꯇꯔꯅꯦꯁꯅꯦꯜ ꯑꯦꯌꯥꯔꯄꯣꯔꯠ ꯑꯣꯟꯈ꯭ꯔꯕ ꯏꯝꯐꯥꯜꯒꯤ ꯇꯨꯂꯤꯍꯜ ꯑꯦꯌꯥꯔꯄꯣꯔꯠ ꯑꯁꯤꯗ ꯏꯟꯇꯔꯅꯦꯁꯅꯦꯜ ꯑꯦꯌꯥꯔꯄꯣꯔꯠ ꯑꯃꯒꯤ ꯂꯩꯐꯝ ꯊꯣꯛꯄ ꯃꯆꯥꯛ ꯃꯊꯨꯝ ꯁꯨꯅ ꯂꯩꯇ꯭ꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫